ꯁ꯭ꯇꯦꯠ ꯐꯣꯔꯁꯅ ꯇꯧꯕ ꯅꯠꯇꯦ꯫ ꯂꯥꯛꯏꯕ ꯑꯩꯈꯣꯏꯒꯤ ꯏꯆꯤꯜ ꯏꯅꯥꯎꯁꯤꯡꯗꯒꯤ ꯚꯤꯗꯤꯑꯣ ꯐꯨꯇꯦꯖ ꯑꯩꯈꯣꯏ ꯁꯥꯔꯅ ꯂꯧꯗꯨꯅ ꯂꯩꯔꯦ꯫ ꯄꯔꯃꯤꯁꯟ ꯄꯤꯗꯦ꯫ ꯑꯇꯥꯕꯗꯣ ꯑꯣꯏꯅ ꯐꯥꯕꯤꯌꯣ ꯍꯥꯏꯕ꯫ ꯕꯣꯝꯕꯨꯂꯥꯅꯦꯕ, ꯕꯣꯝꯕꯨꯂꯥꯅꯦꯕ꯫ ꯚꯤꯗꯤꯑꯣꯗ ꯌꯦꯡꯉꯒ ꯌꯥꯏꯌꯦꯕꯀꯣ꯫ ꯇꯧꯕ ꯄꯥꯝꯗꯦ, ꯈꯪꯕ꯭ꯔꯥ? ꯏꯆꯥ ꯏꯁꯨ ꯃꯌꯥꯝ ꯁꯣꯛꯄꯁꯦ ꯑꯩꯈꯣꯏ ꯂꯩꯐꯝ ꯆꯥꯐꯝ ꯈꯪꯗꯦ, ꯈꯪꯕ꯭ꯔꯥ? ꯅꯣꯡꯈꯥꯏ ꯅꯈꯣꯏꯗꯤ ꯑꯝꯇ ꯌꯥꯎꯗꯦ꯫ ꯅꯈꯣꯏꯒꯤ ꯇꯣꯂꯣꯞꯇꯨꯗ ꯉꯥꯏꯒꯅꯨ꯫ ꯃꯩꯇꯩꯒꯤ ꯏꯗ ꯆꯦꯜꯂꯤꯕꯗꯣ, ꯃꯩꯇꯩꯒꯤ ꯏꯗ ꯆꯦꯜꯂꯤꯕꯗꯣ, ꯃꯩꯇꯩ ꯑꯃ ꯑꯣꯏꯔꯒꯗꯤ ꯃꯩꯇꯩ ꯀꯅꯥꯅ ꯀꯥꯞꯄꯤꯅꯣ? ꯀꯗꯥꯏꯗ ꯀꯥꯞꯄꯤ? ꯀꯅꯥꯅ ꯕꯣꯝ? ꯅꯨꯡꯅ ꯊꯣꯝꯃꯛꯄꯅꯤ, ꯅꯨꯡꯅ ꯊꯣꯝꯃꯛꯄꯅꯦ꯫ ꯅꯨꯡ ꯊꯥꯔꯛꯏꯗꯨꯗꯤ꯫ ꯃꯌꯥꯝꯗ ꯄꯥꯟꯕꯗꯤ ꯑꯣꯏꯗꯦꯗꯅ꯫ ꯃꯣꯏ ꯃꯌꯥꯝ ꯂꯩꯗꯨꯗꯤ꯫ ꯃꯣꯏ ꯀꯌꯥ ꯌꯥꯝꯅ ꯑꯩꯈꯣꯏ ꯁꯣꯝꯗ ꯄꯥꯝꯃꯤ? ꯑꯩꯈꯣꯏꯁꯦ ꯀꯌꯥ ꯌꯥꯝꯅ ꯁꯣꯛꯍꯟꯕ ꯄꯥꯝꯒꯦꯕ? ꯀꯌꯥ ꯁꯣꯛꯍꯟꯕ ꯄꯥꯝꯃꯤ? ꯂꯥꯎ, ꯐꯥꯔꯨ ꯂꯥꯎ, ꯐꯥꯅꯤꯡꯕ ꯐꯥꯔꯨ ꯂꯥꯎ꯫ ꯑꯩꯈꯣꯏꯗꯤ ꯂꯩꯕꯥꯛ ꯅꯨꯡꯁꯤꯕ ꯅꯨꯄꯤꯅꯤ꯫ ꯕꯣꯝꯕꯨꯂꯥ ꯂꯪꯁꯤꯜꯂꯛꯄꯅꯤ, ꯏꯃꯥ ꯕꯣꯝꯕꯨꯂꯥꯅꯤ ꯂꯪꯁꯤꯜꯂꯛꯏ꯫ ꯍꯣꯠꯅꯔꯤꯕꯁꯦ ꯑꯩꯈꯣꯏ ꯁ꯭ꯇ꯭ꯔꯣꯡꯂꯤ ꯀꯟꯗꯦꯝ ꯇꯧꯏ꯫ ꯑꯗꯨꯅ ꯌꯨꯅꯤꯌꯟ ꯒꯣꯔꯃꯦꯟ ꯑꯣꯏꯒꯦꯔꯥ, ꯁꯦꯟꯇ꯭ꯔꯦꯜ ꯒꯣꯔꯃꯦꯟ ꯑꯣꯏꯒꯦꯔꯥ, PR ꯑꯣꯏꯒꯦꯔꯥ, ꯁ꯭ꯇꯦꯠ ꯒꯣꯔꯃꯦꯟ ꯑꯣꯏꯒꯦꯔꯥ, ꯒꯣꯔꯃꯦꯟꯒꯤ ꯒꯣꯔꯃꯦꯟ ꯈꯦꯠꯅꯕ ꯂꯩꯇꯦ꯫ ꯒꯣꯔꯃꯦꯟ ꯍꯥꯏꯕꯗꯨꯗꯤ ꯃꯤꯌꯥꯝ ꯄ꯭ꯔꯖꯥ ꯑꯗꯨ ꯉꯥꯛꯅꯤꯡꯉꯥꯏꯅꯤ꯫ ꯑꯗꯨꯅ ꯁꯦꯟꯇ꯭ꯔꯦꯜ ꯐꯣꯔꯁꯅ ꯑꯇꯝꯅꯅ ꯑꯩꯈꯣꯏꯒꯤ ꯆꯍꯤ ꯂꯤꯁꯤꯡ ꯀꯌꯥ ꯉꯥꯛꯇꯨꯅ ꯂꯥꯛꯂꯤꯕ ꯑꯩꯈꯣꯏꯒꯤ ꯃꯦꯖꯣꯔꯤꯇꯤ ꯑꯣꯏꯔꯤꯕ ꯃꯄꯨꯡ ꯑꯣꯏꯅ ꯃꯅꯤꯄꯨꯔꯤꯁꯤꯡꯗ ꯑꯇꯝꯅꯅ ꯁꯥ ꯉꯥꯒꯨꯝꯅ ꯍꯥꯠꯅꯕ ꯍꯣꯠꯅꯔꯤꯕ, ꯃꯈꯣꯏꯅ ꯈꯨꯠꯁꯨ ꯈꯨꯠꯂꯥꯏ ꯄꯤꯁꯟꯕ, ꯇ꯭ꯔꯦꯅꯤꯡ ꯄꯤꯁꯟꯕ, ꯕꯣꯝ ꯇꯣꯞ ꯄꯤꯕ, ꯑꯗꯨꯒ ꯊ꯭ꯔꯨꯗ ꯂꯩꯕ ꯑꯃꯗꯤ ꯅꯟ ꯊ꯭ꯔꯨꯗ ꯂꯩꯕꯁꯤꯡꯕꯨ ꯈꯨꯠꯂꯥꯏ ꯑꯣꯏꯅ ꯁꯤꯖꯤꯟꯅꯔꯒ ꯑꯇꯝꯅꯅ ꯑꯩꯈꯣꯏꯗ ꯂꯥꯟꯗꯥꯔꯛꯂꯤꯕꯁꯦ, ꯃꯁꯤ ꯌꯥꯝꯅ ꯊꯨꯅ ꯑꯩꯈꯣꯏ ꯁ꯭ꯇꯔꯣꯡꯂꯤ ꯀꯟꯗꯦꯝ ꯇꯧꯔꯦ꯫ ꯃꯁꯤ ꯂꯦꯞꯍꯜꯂꯨ, ꯌꯥꯅꯤꯡꯗꯦ꯫ ꯑꯗꯨꯒ ꯑꯩꯈꯣꯏꯒꯤ ꯇꯝꯄꯥꯛꯀꯤ ꯑꯣꯏꯕ ꯑꯦꯔꯤꯌꯥꯗ ꯈꯨꯠꯂꯥꯏꯁꯤꯡ ꯑꯣꯄꯔꯦꯁꯟ ꯇꯧꯔ ꯐꯥꯕ, ꯑꯗꯨꯒ ꯄꯦꯔꯤꯐꯦꯔꯤ ꯑꯦꯔꯤꯌꯥꯗ ꯐ꯭ꯔꯤ ꯃꯨꯚꯃꯦꯟ ꯇꯧꯍꯜꯂꯒ ꯈꯨꯟꯅꯥꯏ ꯑꯁꯤꯕꯨ ꯃꯨꯠꯊꯠꯅꯕ ꯍꯣꯠꯅꯕꯁꯦ ꯑꯩꯈꯣꯏ ꯂꯨꯞ ꯃꯉꯥ ꯑꯃꯗꯤ ꯑꯃꯨꯛ ꯀꯣꯟꯅ ꯀꯩꯗꯧꯅꯨꯡꯗꯁꯨ ꯌꯥꯔꯣꯏ꯫ ꯃꯔꯝ ꯑꯗꯨꯅ ꯁꯦꯟꯇꯔ ꯐꯣꯔꯁ ꯑꯃꯗꯤ ꯁ꯭ꯇꯦꯠ ꯐꯣꯔꯁꯅ ꯑꯩꯈꯣꯏꯒꯤ ꯃꯤꯌꯥꯝꯒꯤ ꯏꯍꯨꯜ ꯈꯪꯅ ꯊꯕꯛ ꯇꯧꯒꯗꯕꯅꯤ꯫ ꯃꯗꯨ ꯅꯠꯇ꯭ꯔꯒꯗꯤ ꯍꯦꯟꯅ ꯑꯀꯟꯕ ꯈꯣꯡꯖꯪ ꯂꯥꯛꯀꯅꯤ ꯍꯥꯏꯕꯗ, ꯑꯗꯨꯒ ꯂꯣꯏꯅꯅ ꯁ꯭ꯇꯦꯠ ꯒꯣꯔꯃꯦꯟꯁꯨ ꯊꯥ 2ꯒ ꯁꯝꯊꯤꯡꯗ ꯄꯥꯏꯕꯗ ꯉꯥꯏꯔꯤ ꯍꯥꯏ꯫ ꯑꯗꯨꯕꯨ ꯊꯥ 2ꯗ ꯄꯥꯏꯕꯁꯨ, PR ꯂꯩꯕꯁꯨ, ꯑꯗꯨꯒ ꯃꯃꯥꯡꯗ ꯄꯥꯏꯕꯁꯨ, ꯁꯦꯟꯇꯔꯁꯨ ꯒꯣꯔꯃꯦꯟꯗꯤ ꯒꯣꯔꯃꯦꯟꯅꯤ꯫ ꯒꯣꯔꯃꯦꯟ ꯍꯥꯏꯕꯁꯤꯗꯤ ꯃꯤꯌꯥꯝ ꯄꯨꯝꯅꯃꯛ ꯉꯥꯛꯀꯗꯕꯅꯤ꯫ ꯉꯥꯛꯄ ꯉꯝꯗꯕ ꯒꯣꯔꯃꯦꯟꯁꯤꯅ ꯈꯨꯟꯅꯥꯏ ꯑꯁꯤꯗ ꯑꯁꯨꯛꯀꯤ ꯃꯇꯤꯛ ꯄꯦꯟꯗꯦ, ꯋꯥꯔꯧꯏ ꯍꯥꯏꯕꯗꯨꯁꯨ ꯑꯩꯈꯣꯏ ꯊꯝꯂꯝꯈꯤ꯫ ꯑꯗꯨꯒ ꯂꯣꯏꯅꯅ ꯃꯄꯥꯟ ꯂꯝꯗꯒꯤ ꯆꯠꯂꯛꯄ ꯏꯂꯤꯒꯦꯜ ꯏꯃꯤꯒ꯭ꯔꯦꯟꯠꯁꯤꯡꯅ ꯃꯦꯖꯣꯔꯤꯇꯤ ꯑꯣꯏꯔꯤꯕ ꯑꯩꯈꯣꯏꯒꯤ ꯈꯨꯟꯅꯥꯏ ꯑꯁꯤꯕꯨ ꯉꯥꯛꯂꯤꯕ ꯄꯣꯄꯨꯂꯦꯁꯟꯗ ꯖꯦꯅꯦꯔꯦꯁꯟ ꯒꯦꯞ ꯇꯧꯅꯕ ꯇꯧꯔꯛꯂꯤꯕꯁꯦ, ꯃꯁꯤ ꯑꯩꯈꯣꯏ ꯂꯣꯏꯅꯃꯛ ꯈꯪꯉꯤ꯫ ꯃꯁꯤ ꯃꯔꯝ ꯑꯗꯨꯅ ꯃꯈꯣꯏꯁꯤꯡ ꯑꯁꯤ ꯊꯤꯡꯂꯒ ꯈꯨꯟꯅꯥꯏ ꯑꯁꯤꯕꯨ ꯀꯟꯕꯒꯤ ꯃꯊꯧ ꯇꯥꯏ꯫ ꯅꯠꯇ꯭ꯔꯒꯗꯤ ꯑꯩꯈꯣꯏꯒꯤ ꯂꯩꯔꯤꯕ ꯂꯨꯞ ꯃꯉꯥꯅ ꯃꯤꯌꯥꯝꯒꯤꯗꯃꯛꯇ ꯑꯩꯈꯣꯏ ꯁ꯭ꯇꯦꯠ ꯑꯃꯗꯤ ꯁꯦꯟꯇ꯭ꯔꯦꯜ ꯒꯣꯔꯃꯦꯟꯁꯤꯡ ꯃꯅꯤꯄꯨꯔ ꯃꯤꯌꯥꯝꯒꯤ ꯏꯟꯇꯔꯦꯁꯇ ꯊꯕꯛ ꯏꯇꯧ ꯇꯧꯔꯛꯇꯦ꯫ ꯑꯗꯨꯕꯨ ꯇꯧꯔꯛꯂꯒꯗꯤ ꯑꯩꯈꯣꯏꯅ ꯈꯨꯠ ꯍꯥꯏꯒꯅꯤ, ꯇꯧꯔꯛꯇ꯭ꯔꯒꯗꯤ ꯃꯈꯣꯏ ꯇꯧꯔꯤꯕꯁꯤꯡ ꯑꯗꯨꯒꯤ ꯃꯥꯌꯣꯛꯇ ꯑꯩꯈꯣꯏꯅ ꯂꯦꯞꯂꯒ ꯃꯤꯌꯥꯝꯒꯤꯗꯃꯛꯇ ꯂꯦꯞꯀꯅꯤ꯫ ꯑꯗꯨꯒ ꯃꯤꯌꯥꯝꯕꯨ ꯑꯩꯈꯣꯏꯅ ꯅꯍꯥꯟ ꯃꯈꯩꯁꯨ ꯀꯜꯂꯒ ꯂꯥꯛꯏ꯫ ꯑꯃꯨꯛ ꯑꯃꯗꯤ ꯂꯨꯞ ꯃꯉꯥꯅ ꯉꯁꯤꯁꯨ ꯂꯦꯞꯇꯅ ꯑꯗꯨꯝ ꯃꯤꯌꯥꯝꯒ ꯂꯣꯏꯅꯔꯒ ꯈꯨꯟꯅꯥꯏ ꯑꯁꯤꯕꯨ ꯀꯟꯒꯅꯤ, ꯃꯥꯌꯣꯛꯅꯒꯅꯤ꯫ ꯑꯗꯨ ꯃꯄꯥꯟꯒꯤ ꯁꯥꯐꯨꯁꯤꯡꯁꯨ ꯑꯩꯈꯣꯏ ꯊꯦꯡꯅꯕ ꯂꯣꯏꯅ ꯈꯨꯟꯅꯥꯏ ꯑꯁꯤꯕꯨ, ꯑꯗꯨꯒ ꯉꯔꯥꯡꯗꯒꯤꯗꯤ ꯌꯨꯅꯤꯐꯥꯏ ꯀꯃꯥꯟ ꯄꯤꯔꯦ ꯍꯥꯏꯔꯦ, ꯆꯠꯀꯅꯤ ꯍꯥꯏꯕ ꯃꯇꯧ ꯑꯗꯨ ꯎꯠꯄ ꯉꯝꯕ ꯑꯣꯏꯁꯅꯨ꯫ ꯑꯐꯕ ꯑꯃ ꯑꯣꯏꯗꯤ ꯑꯐꯕ ꯒꯣꯔꯃꯦꯟꯗ ꯑꯩꯈꯣꯏ ꯊꯥꯒꯠꯀꯅꯤ꯫ ꯁꯣꯏꯔꯕꯗꯤ ꯑꯩꯈꯣꯏ ꯃꯗꯨ ꯁꯣꯏ ꯍꯥꯏꯗꯅ ꯑꯩꯈꯣꯏ ꯂꯨꯞ ꯃꯉꯥꯅ ꯃꯌꯥꯝ ꯃꯥꯡꯗ ꯀꯩꯅꯣ ꯂꯥꯎꯊꯣꯛꯀꯅꯤ꯫ ꯉꯁꯤ ꯃꯦꯃꯣꯔꯦꯟꯗꯝ ꯑꯃꯁꯨ ꯄꯤꯖꯔꯝꯃꯦ꯫ ꯃꯦꯃꯣꯔꯦꯟꯗꯝꯁꯤꯡ ꯑꯗꯨ ꯃꯌꯦꯛ ꯁꯦꯡꯅ ꯏꯔꯕꯅꯤ꯫ ꯑꯗꯨ ꯃꯦꯃꯣꯔꯦꯟꯗꯝꯁꯤꯡ ꯑꯗꯨ ꯃꯦꯗꯤꯌꯥꯗ ꯁꯕꯃꯤꯠ ꯇꯧꯖꯔꯒꯦ꯫ Thank you.